ꯅꯔꯁ ꯑꯃ ꯆꯪꯂꯛꯄꯗꯒꯤ ꯁꯥꯟꯅꯔꯝꯕ ꯋꯥꯔꯤꯗꯨ ꯂꯦꯞꯈ꯭ꯔꯦ꯫ ꯅꯔꯁ ꯑꯗꯨꯅ, "ꯁꯥꯔ, ꯔꯨꯝ ꯅꯝꯕꯔ 6ꯀꯤ ꯄꯦꯁꯦꯟ ꯂꯨꯁꯤꯗꯣ ꯀꯩꯅꯣꯝꯃ ꯇꯧꯍꯧꯔꯦ꯫" ꯅꯔꯁ ꯑꯗꯨꯒꯤ ꯄꯥꯈꯠꯅ ꯍꯥꯏꯔꯕ ꯋꯥꯍꯩ ꯑꯗꯨꯗ ꯋꯥꯔꯤ ꯂꯤꯔꯝꯕ ꯇꯥꯔꯝꯕ ꯑꯅꯤꯃꯛ ꯈꯪꯄ꯭ꯔꯦꯛ ꯈꯪꯅ ꯃꯃꯥꯏꯗꯨ ꯅꯣꯟꯈꯠꯂꯛꯏ꯫ ꯔꯣꯕꯔꯠꯅ, "ꯍꯣꯏ, ꯂꯥꯛꯑꯒꯦ, ꯆꯠꯂꯣ꯫" ꯁꯨꯔꯦꯁꯇ ꯑꯃꯨꯛ ꯑꯣꯟꯁꯤꯜꯂꯗꯨꯅ, "ꯑꯗꯨꯗꯤ ꯀꯣꯟꯅ ꯋꯥꯔꯤ ꯁꯥꯔꯁꯦ" ꯍꯥꯏꯔꯒ ꯔꯣꯕꯔꯠ ꯍꯧꯒꯠꯇꯨꯅ ꯄ꯭ꯔꯞ ꯄ꯭ꯔꯞ ꯆꯠꯈ꯭ꯔꯦ꯫ ꯁꯨꯔꯦꯁꯁꯨ ꯄꯥꯈꯠꯅ ꯃꯇꯨꯡ ꯏꯟꯅꯔꯛꯏ꯫ ꯂꯨꯁꯤꯅ ꯗ꯭ꯔꯤꯞ ꯀꯥꯞꯂꯤꯕꯗꯨ ꯐꯣꯏꯗꯠꯂꯗꯨꯅ ꯂꯣꯏꯅ ꯂꯪꯊꯣꯛꯂꯝꯃꯤ꯫ ꯑꯐꯪ ꯑꯐꯪꯕ ꯑꯄꯥꯏ ꯑꯄꯥꯏꯕ ꯄꯣꯠꯅ ꯄꯪꯂꯪꯗ ꯂꯪꯉꯤ꯫ ꯃꯅꯥꯛꯇ ꯃꯤ ꯑꯃꯠꯇ ꯆꯪꯂꯨꯕ ꯌꯥꯗ꯭ꯔꯦ꯫ ꯕꯦꯗꯇꯨꯒꯤ ꯅꯥꯀꯟꯗ ꯂꯩꯔꯤꯕ ꯇꯦꯕꯜ ꯑꯗꯨꯗꯒꯤ ꯒ꯭ꯂꯥꯁꯇꯨ ꯂꯪꯉꯛꯄꯗ ꯔꯣꯕꯔꯠꯀꯤ ꯂꯥꯏꯕꯛꯇ ꯄꯥꯜꯂꯤ꯫ ꯔꯣꯕꯔꯠ ꯂꯥꯏꯕꯛꯇꯨ ꯏ ꯉꯥꯛꯇ ꯊꯣꯛꯂꯦ꯫ ꯁꯨꯔꯦꯁ ꯄꯥꯈꯠꯅ, "ꯔꯣꯕꯔꯠ, ꯁꯣꯛꯄ꯭ꯔꯣ? ꯑꯁ, ꯏ ꯊꯣꯛꯑꯦꯅꯦ, ꯀꯝꯗꯧꯅꯤ ꯇꯧꯔꯤꯁꯤꯗꯤ?" ꯄ꯭ꯔꯤꯌꯥ ꯀꯞꯉꯥꯡ ꯉꯥꯡꯉꯤ꯫ "ꯑꯩꯈꯣꯏ ꯆꯟꯁꯤꯕꯨ ꯀꯔꯝ ꯀꯥꯟꯗ ꯒ꯭ꯌꯥꯟ ꯇꯥꯔꯛꯇꯣꯏꯅꯣ? ꯃꯍꯧꯁꯥꯒꯨꯝ ꯃꯥꯒꯤ ꯏꯉꯥꯎ ꯉꯥꯎꯖꯕ ꯃꯇꯧꯗꯣ ꯎꯗꯕ ꯀꯨꯏꯔꯦ꯫" ꯔꯣꯕꯔꯠꯅ, "ꯄꯥꯈꯠꯄꯤꯒꯤꯅꯣ, ꯁꯣꯏꯗꯅ ꯐꯔꯛꯀꯅꯤꯌꯦ꯫ ꯄꯦꯁꯦꯟꯒꯤ ꯃꯃꯥꯡꯗ ꯑꯗꯨꯝꯅ ꯀꯞꯁꯤꯜꯂꯗꯤ ꯌꯥꯔꯔꯣꯏꯌꯦ꯫ ꯑꯩꯈꯣꯏ ꯌꯥꯔꯤꯈꯩ ꯃꯥꯕꯨ ꯋꯥꯈꯜ ꯅꯨꯡꯉꯥꯏꯅꯕ ꯍꯥꯟꯅ ꯍꯣꯠꯅꯁꯤ꯫" ꯂꯨꯁꯤꯗꯤ ꯔꯣꯕꯔꯠꯀꯤ ꯏꯗꯨ ꯎꯕꯗ ꯀꯤꯈ꯭ꯔꯦ꯫ ꯇꯧꯔꯝꯕ ꯁꯞꯇ꯭ꯔꯗꯨ ꯑꯀꯤꯕꯔꯣꯝꯗ ꯑꯣꯟꯈ꯭ꯔꯦ꯫ ꯕꯦꯗꯀꯤ ꯀꯥꯆꯤꯟꯗ ꯇꯥꯁꯤꯟꯗꯨꯅ ꯐꯝꯈ꯭ꯔꯦ꯫ ꯃꯃꯤꯠ ꯑꯅꯤꯗꯨꯗꯤ ꯔꯣꯕꯔꯠꯇ ꯀꯤꯔꯨꯞ ꯀꯤꯔꯨꯞ ꯌꯦꯡꯂꯤ꯫ ꯐꯨꯔꯛꯀꯗ꯭ꯔꯥ ꯆꯩꯔꯛꯀꯗ꯭ꯔꯥ ꯀꯤꯖꯕꯒꯤ ꯃꯑꯣꯡꯅꯤ꯫ ꯔꯣꯕꯔꯠꯁꯨ ꯇꯞꯅ ꯆꯪꯁꯤꯜꯂꯗꯨꯅ ꯕꯦꯗ ꯃꯆꯤꯗꯨꯗ ꯐꯝꯂꯤ꯫ ꯃꯗꯨ ꯎꯕꯗ ꯂꯨꯁꯤ ꯃꯅꯤꯡ ꯈꯖꯤꯛ ꯍꯜꯂꯤ꯫ ꯔꯣꯕꯔꯠ ꯌꯥꯝ ꯏꯪꯅ ꯍꯥꯏꯔꯛꯏ, "ꯂꯨꯁꯤ꯫" ꯑꯗꯨꯕꯨ ꯈꯨꯝꯂꯛꯇꯦ, ꯃꯃꯥꯏ ꯂꯩꯊꯣꯛꯈ꯭ꯔꯦ꯫ ꯔꯣꯕꯔꯠ ꯈꯤꯇꯪ ꯑꯃꯨꯛ ꯆꯪꯁꯤꯜꯂꯗꯨꯅ ꯂꯨꯁꯤꯒꯤ ꯃꯀꯣꯛꯇ ꯇꯞꯅ ꯅꯥꯟꯕꯤ꯫ ꯑꯗꯨꯒ ꯍꯥꯏꯔꯛꯏ, "ꯆꯟ꯫" ꯂꯨꯁꯤ ꯔꯣꯕꯔꯠꯇ ꯌꯦꯡꯂꯛꯏ꯫ "ꯀꯩꯗꯧꯔꯒꯦꯅꯦ?" ꯂꯨꯁꯤꯅ, "ꯑꯩꯗꯤ ꯇꯥꯆꯧꯒꯤ ꯆꯟꯅꯦ, ꯅꯪꯒꯤꯁꯨ ꯅꯠꯇꯅ꯫" ꯔꯣꯕꯔꯠ ꯅꯣꯛꯂꯗꯨꯅ, "ꯑꯩ ꯅꯣꯏ ꯇꯥꯆꯧꯒꯤ ꯃꯃꯥꯟꯅꯕꯅꯤ꯫ ꯑꯩꯁꯨ ꯆꯟ ꯀꯧꯒꯦ, ꯌꯥꯔꯣꯏꯗ꯭ꯔꯣ?" ꯂꯨꯁꯤ ꯉꯥꯏꯍꯥꯛ ꯋꯥꯈꯜ ꯈꯟꯕꯒꯤ ꯃꯑꯣꯡꯗ ꯃꯃꯤꯠꯇꯨ ꯃꯊꯛꯇ ꯑꯣꯟꯈꯠꯂꯤ꯫ "ꯑꯗꯨꯗꯤ ꯅꯪꯁꯨ ꯇꯥꯆꯧ ꯀꯧꯗꯣꯏꯔꯥ?" "ꯑꯩꯉꯣꯟꯗꯗꯤꯅꯦ, ꯇꯥꯝꯆꯥ ꯀꯧ꯫ ꯅꯪꯒꯨꯝꯕ ꯑꯩꯒꯤꯁꯨ ꯆꯟꯆꯟ ꯑꯃ ꯂꯩꯌꯦꯕ, ꯃꯥꯅꯁꯨꯅꯦ ꯇꯥꯝꯆꯥ ꯀꯧꯏ꯫" "ꯍꯣ ꯇꯥꯝꯆꯥ꯫" ꯑꯁꯤ ꯍꯥꯏꯔꯒ ꯂꯨꯁꯤꯗꯨ ꯃꯊꯟꯇ ꯋꯥꯟꯊꯒꯩ ꯅꯣꯛꯏ꯫ ꯔꯣꯕꯔꯠꯅ, "ꯍꯥꯎꯅꯦ, ꯑꯩꯈꯣꯏꯅꯤ ꯈꯪꯅꯔꯕꯅꯤꯅ ꯇꯤꯟꯅꯔꯁꯤꯀꯣ꯫" "ꯍꯣꯏ꯫" "ꯑꯗꯣ ꯅꯪꯅ ꯍꯧꯖꯤꯛ ꯁꯥꯎꯔꯤꯗꯣ ꯀꯩꯒꯤꯅꯣꯕ?" ꯂꯨꯁꯤ ꯄꯦꯔꯤ ꯄꯦꯔꯤ ꯇꯧꯔꯒ, "ꯇꯥꯝꯆꯥ, ꯇꯨ, ꯃꯣꯏꯅ ꯁꯤꯗ ꯌꯦꯇꯨꯝꯅ ꯊꯤꯜꯂꯤꯕ, ꯁꯤꯗꯁꯨ, ꯁꯤꯗꯁꯨ ꯅꯥꯕꯒꯤ ꯁꯥꯎꯅꯤꯡꯕꯅꯦ꯫" "ꯃꯣꯏꯅ ꯑꯩꯈꯣꯏ ꯆꯟꯗ ꯌꯦꯇꯨꯝꯅ ꯊꯤꯜꯂꯤꯕ? ꯑꯩ ꯇꯧꯒꯦꯁꯦ꯫ ꯀꯔꯤꯒꯤ ꯃꯣꯏꯅ ꯂꯝꯍꯦꯟ ꯌꯥꯕ꯭ꯔꯣ?" ꯂꯨꯁꯤ ꯁꯥꯎꯅ ꯍꯥꯏꯔꯛꯏ꯫ "ꯑꯗꯨꯒ ꯃꯣꯏꯅ ꯑꯩꯅ ꯍꯧꯒꯠꯀꯦ, ꯃꯄꯥꯟꯗ ꯊꯣꯛꯀꯦ ꯍꯥꯏꯕꯁꯨ ꯌꯥꯗꯦ꯫ ꯑꯩ ꯐꯥꯔꯒ ꯑꯗꯨꯝ ꯊꯝꯃꯤ꯫ ꯑꯩ ꯁꯤꯗ ꯂꯩꯅꯤꯡꯗꯤꯌꯦ꯫" ꯂꯨꯁꯤ ꯔꯣꯕꯔꯠꯄꯨ ꯌꯥꯝ ꯅꯛꯅꯕ ꯃꯤ ꯑꯃꯒꯨꯝ ꯃꯥꯒꯤ ꯄꯦꯟꯗꯕꯁꯤꯡꯗꯨ ꯋꯥꯀꯠꯂꯤ꯫ ꯔꯣꯕꯔꯠꯅꯁꯨ ꯂꯨꯁꯤꯅ ꯉꯥꯡꯂꯤꯕꯗꯨ ꯊꯋꯥꯏ ꯌꯥꯎꯅ ꯇꯥꯔꯤ꯫ ꯋꯥꯈꯜ ꯆꯣꯏꯔꯕꯤ ꯃꯥꯒꯤ ꯃꯑꯣꯡ ꯃꯇꯧꯅ ꯔꯣꯕꯔꯠꯀꯤ ꯊꯃꯣꯏꯗ ꯀꯔꯤꯅꯣ ꯈꯪꯗꯕ ꯁꯥꯐꯨ ꯑꯃ ꯄꯤꯔꯛꯄꯒꯨꯝ ꯇꯧꯔꯤ꯫ ꯄ꯭ꯔꯤꯌꯥꯒ ꯁꯨꯔꯦꯁꯀꯁꯨ ꯃꯆꯟꯅꯩ ꯇꯞ ꯇꯞꯅ ꯔꯣꯕꯔꯠꯀ ꯋꯥꯔꯤ ꯁꯥꯕ ꯌꯥꯕꯗꯨꯗ ꯍꯔꯥꯎꯖꯩ꯫ ꯔꯣꯕꯔꯠꯅ, "ꯅꯪꯕꯨ ꯃꯄꯥꯟ ꯆꯠꯅꯤꯡꯕ꯭ꯔꯣ?" "ꯎꯝ, ꯆꯠꯅꯤꯡꯉꯦ꯫" "ꯇꯥꯝꯆꯥꯅ ꯄꯨꯕꯤꯗꯣꯏꯅꯦ꯫ ꯑꯗꯣ ꯅꯪ ꯀꯣꯏꯕ ꯄꯨꯕꯤꯔꯗꯤ ꯑꯩꯅ ꯍꯥꯏꯕ ꯏꯟꯒꯗ꯭ꯔꯣ?" ꯂꯨꯁꯤ ꯍꯣꯏ ꯍꯥꯏꯕꯒꯨꯝ ꯃꯉꯛꯇꯨ ꯅꯣꯝꯂꯤ꯫ ꯔꯣꯕꯔꯠꯅ, "ꯑꯗꯨꯗꯤ ꯅꯥꯕ ꯐꯅꯕ ꯍꯤꯗꯥꯛ ꯀꯥꯞꯁꯤꯀꯣ꯫" ꯍꯟꯗꯛꯁꯨ ꯂꯨꯁꯤ ꯃꯉꯛꯇꯨ ꯅꯣꯝꯂꯛꯏ꯫ "ꯑꯗꯨꯗꯤꯅꯦ, ꯀꯣꯏꯕ ꯆꯠꯄꯗ ꯃꯀꯣꯛ ꯉꯥꯎꯗꯅꯕꯅꯦ ꯍꯤꯗꯥꯛ ꯀꯥꯞꯊꯣꯛꯁꯤꯀꯣ꯫" ꯂꯨꯁꯤ ꯔꯣꯕꯔꯠꯇ ꯃꯃꯤꯠꯇꯨ ꯇꯇꯨ ꯇꯇꯨ ꯌꯦꯡꯂꯛꯏ, ꯅꯥꯅꯤ ꯍꯥꯏꯕꯒꯤ ꯃꯑꯣꯡꯅꯤ꯫ ꯔꯣꯕꯔꯠꯁꯨ ꯂꯨꯁꯤꯒꯤ ꯃꯑꯣꯡꯗꯨ ꯈꯪꯂꯗꯨꯅ, "ꯅꯥꯔꯣꯏꯌꯦ, ꯇꯥꯝꯆꯥ ꯂꯩꯁꯤꯗꯤ꯫ ꯁꯦ, ꯐꯖꯅ ꯇꯨꯝꯃꯣꯕ꯫ ꯍꯥꯏꯕ ꯏꯜꯂꯗꯤꯅꯦ, ꯀꯣꯏꯕ ꯄꯨꯕꯤꯗꯣꯏꯅꯦ꯫" ꯂꯨꯁꯤꯁꯨ ꯍꯥꯏꯕ ꯏꯟꯕ ꯑꯉꯥꯡ ꯑꯃꯒꯨꯝ ꯔꯣꯕꯔꯠꯅ ꯍꯥꯏꯔꯤ ꯃꯈꯩ ꯏꯟꯈ꯭ꯔꯦ꯫ ꯑꯁꯨꯝꯅ ꯇꯞꯅ ꯍꯤꯞꯊꯈ꯭ꯔꯦ꯫ ꯅꯔꯁ ꯑꯗꯨꯅ ꯐꯖꯅ ꯁꯦꯝꯍꯧꯗꯨꯅ ꯗ꯭ꯔꯤꯞꯇꯨ ꯅꯧꯅ ꯑꯃꯨꯛ ꯀꯥꯞꯍꯧꯏ꯫ ꯔꯣꯕꯔꯠ ꯂꯨꯁꯤꯒꯤ ꯈꯨꯗꯥꯡꯗꯨ ꯇꯞꯅ ꯇꯞꯅ ꯅꯥꯟꯕꯤ꯫ ꯂꯨꯁꯤꯁꯨ ꯇꯞꯅ ꯃꯃꯤꯠꯇꯨ ꯎꯏꯁꯤꯟꯗꯨꯅ ꯇꯨꯝꯊꯈ꯭ꯔꯦ꯫ ꯂꯨꯁꯤ ꯇꯨꯝꯊꯈ꯭ꯔꯦ ꯈꯪꯕꯒ ꯔꯣꯕꯔꯠ ꯊꯣꯛꯂꯛꯂꯦ꯫ ꯍꯣꯁꯄꯤꯇꯥꯜꯗ ꯉꯥꯏꯍꯥꯛ ꯂꯩꯔꯝꯂꯒ ꯗ꯭ꯌꯨꯇꯤ ꯃꯇꯝ ꯂꯣꯏꯔꯗꯨꯅ ꯃꯌꯨꯝꯗ ꯍꯜꯂꯛꯂꯦ꯫ ꯃꯍꯥꯛꯅ ꯃꯌꯨꯝꯗ ꯍꯜꯂꯛꯄꯗ ꯃꯃꯥ ꯃꯦꯝꯆꯥꯗꯨ ꯁꯟꯙ꯭ꯌꯥ ꯌꯥꯆꯪꯕꯒꯤ ꯙꯨꯞ ꯀꯠꯂꯝꯂꯦ꯫ ꯃꯦꯝꯆꯥꯅ, "ꯍꯜꯂꯛꯂꯕ꯭ꯔꯣ?" ꯔꯣꯕꯔꯠꯅ, "ꯆꯥꯛ ꯂꯣꯏꯗ꯭ꯔꯤꯕ ꯏꯃꯥ?" ꯃꯦꯝꯆꯥꯅ, "ꯂꯣꯏꯔꯦ, ꯂꯣꯏꯔꯦ꯫ ꯅꯆꯟꯅ ꯀꯥꯡꯍꯧ ꯉꯧꯔꯤꯅꯦꯅ ꯇꯧꯍꯧꯔꯤꯌꯦ꯫ ꯑꯗꯨ ꯂꯣꯏꯔꯒ ꯆꯥꯔꯁꯤ꯫" "ꯍꯣꯏ ꯏꯃꯥ꯫" "ꯆꯪꯉꯣ, ꯆꯪꯉꯣ꯫ ꯅꯐꯤ ꯅꯔꯣꯜꯒꯗꯣ ꯍꯣꯡꯗꯣꯛꯂꯨꯔꯣ꯫ ꯅꯁꯥ ꯅꯔꯨꯗꯣ ꯁꯦꯡꯗꯣꯛꯂꯨꯔꯣ, ꯆꯠꯂꯣ꯫" ꯔꯣꯕꯔꯠ ꯃꯥꯒꯤ ꯔꯨꯝ ꯌꯧꯔꯗꯨꯅ ꯗ꯭ꯔꯦꯁ ꯍꯣꯡꯗꯣꯛꯂꯦ꯫ ꯂꯣꯏꯔꯒ ꯕꯥꯠꯔꯨꯝꯗ ꯆꯪꯂꯗꯨꯅ ꯐ꯭ꯔꯦꯁ ꯑꯣꯏꯔꯨꯔꯦ꯫ ꯃꯣꯖꯥ ꯐꯨꯔꯤꯠ ꯑꯃꯒ ꯍꯥꯞꯄꯦꯟ ꯑꯃꯒ ꯁꯦꯠꯂꯗꯨꯅ ꯀꯨꯝꯊꯔꯛꯂꯤ꯫ ꯔꯣꯕꯔꯠꯅ, "ꯑꯕꯦꯝ, ꯂꯣꯏꯗ꯭ꯔꯤꯕꯣ?" ꯊꯣꯏꯕꯤꯅ, "ꯂꯣꯏꯔꯦ ꯑꯔꯤꯕ꯫" "ꯑꯩꯕꯨ ꯀꯥꯏ ꯂꯩꯔꯤꯕ? ꯆꯍꯤ 28 ꯁꯨꯗ ꯉꯥꯏꯔꯤꯌꯦ꯫" "ꯅꯣꯛꯄꯨ ꯅꯣꯛꯆꯅꯤꯡꯗ꯭ꯔꯥ? ꯆꯍꯤ 28 ꯁꯨꯗ ꯉꯥꯏꯔꯤ ꯀꯥꯏꯅ꯫ ꯍꯣ, ꯍꯧꯖꯤꯛꯇꯤꯅꯦ, ꯆꯍꯤ 16 17ꯇꯅꯦ ꯃꯌꯨꯝ ꯂꯣꯏ ꯄꯥꯟꯅꯔꯕꯅꯤ꯫ ꯑꯩꯐꯥꯎ 24 ꯁꯨꯖꯜꯂꯛꯄꯁꯤꯗꯅꯦ, ꯂꯤꯁꯜꯂꯛꯂꯦꯅ ꯈꯜꯂꯤꯉꯩꯁꯤꯗ꯫" "ꯍꯣ, ꯂꯤꯔꯦꯅ ꯈꯜꯂꯗꯤꯅꯦ, ꯄꯥꯏꯈ꯭ꯔꯣ꯫" "ꯄꯥꯏꯈ꯭ꯔꯒꯦ ꯍꯥꯏꯅꯦ꯫ ꯍꯣꯔꯟ ꯈꯣꯡꯂꯒ ꯁꯤꯒꯅꯦꯜ ꯄꯤꯕꯤꯕꯒꯤ ꯋꯥꯅꯤ꯫ ꯅꯃꯥꯏ ꯌꯦꯡꯕꯤꯕꯅꯦ꯫" ꯃꯦꯝꯆꯥꯁꯨ ꯌꯥꯎꯁꯤꯜꯂꯛꯏ꯫ "ꯍꯥꯏꯁꯨ ꯍꯥꯏꯕꯅꯤ ꯏꯕꯨꯡꯉꯣ, ꯅꯪꯕꯨ ꯑꯉꯥꯎ ꯑꯐꯩ ꯃꯌꯥꯝꯗꯣ ꯁꯦꯟꯅ ꯂꯩꯔꯒꯦ ꯍꯥꯏꯕ꯭ꯔꯣ?" ꯔꯣꯕꯔꯠꯅ, "ꯍꯧꯔꯛꯂꯅꯤ ꯑꯩꯈꯣꯏ ꯏꯃꯥꯒꯤ ꯍꯧꯅꯕꯤꯁꯦ꯫ ꯑꯉꯥꯎꯕ ꯑꯉꯥꯎꯕꯤꯁꯨ ꯃꯤꯅꯦ, ꯊꯋꯥꯏ ꯄꯥꯟꯕ ꯃꯤꯑꯣꯏꯕ꯫" ꯊꯣꯏꯕꯤꯅ, "ꯏꯃꯥ, ꯑꯩꯈꯣꯏ ꯇꯥꯝꯆꯥꯁꯦ ꯑꯍꯣꯏꯃꯛꯀꯤ ꯍꯣꯁꯄꯤꯇꯥꯜꯗꯨꯗꯒꯤꯅꯦ ꯅꯨꯄꯤ ꯑꯃ ꯀꯣꯏꯔꯝꯗꯅ ꯀꯃꯥꯏꯅ ꯇꯧꯅꯤ?" ꯃꯦꯝꯆꯥ ꯃꯊꯕꯥꯛꯇꯨ ꯌꯩꯔꯒ, "ꯍꯔꯦ ꯍꯔꯦ, ꯑꯗꯨꯃꯥꯏꯒ ꯇꯧꯔꯗꯤꯅꯦ ꯃꯥꯡꯖꯔꯦꯍꯦ ꯏꯃꯥꯗꯤ꯫ ꯑꯩꯅꯦ ꯌꯨꯝꯁꯦ ꯑꯉꯥꯎꯕ ꯑꯉꯥꯎꯕꯤꯒꯤ ꯁꯦꯟꯇꯔ ꯑꯣꯏꯅ ꯂꯤꯡꯈꯠꯀꯦꯅ ꯁꯥꯈꯤꯕ ꯅꯠꯇꯦ꯫" ꯔꯣꯕꯔꯠꯅ, "ꯑꯕꯦꯝ, ꯍꯥꯏꯒꯨꯝꯗꯅ ꯅꯨꯃꯤꯠ ꯅꯤꯅꯤ ꯃꯃꯥꯡꯗꯒꯤꯅꯦ ꯅꯨꯄꯤ ꯑꯃ ꯑꯦꯗꯃꯤꯠ ꯇꯧꯔꯛꯏꯕꯀꯣ꯫ ꯈꯔ ꯍꯥꯏꯊꯕ ꯈꯨꯟꯗꯩ ꯑꯣꯏꯔ ꯃꯥꯜꯂꯦ꯫ ꯃꯁꯛꯁꯤꯅ ꯈꯨꯅꯨꯡꯁꯤ ꯑꯃ, ꯍꯥꯏ ꯀꯥꯟꯅꯗꯦꯕꯣ꯫" ꯃꯦꯝꯆꯥ ꯃꯆꯥꯒꯤ ꯋꯥꯗꯨꯗ ꯈꯣꯏꯗꯧ ꯁꯥꯎꯅꯤꯡꯉꯤ꯫ ꯊꯣꯏꯕꯤꯅ, "ꯇꯥꯝꯆꯥ, ꯀꯩꯅꯣ, ꯉꯥꯎꯔꯤꯔꯣ ꯂꯩꯁꯥꯕꯤꯅꯕꯣ?" ꯔꯣꯕꯔꯠꯅ, "ꯇꯁꯦꯡꯅ ꯃꯥꯒꯤꯁꯦ ꯋꯥꯈꯜ ꯆꯣꯏꯕꯕꯨꯗꯤ ꯅꯠꯇꯕ, ꯇꯝꯊꯤꯕ ꯊꯧꯗꯣꯛ ꯑꯃꯗꯒꯤ ꯃꯥꯒꯤ ꯕ꯭ꯔꯦꯟꯁꯤꯗ ꯈꯔ ꯁꯣꯛꯍꯟꯈꯤꯕ꯫ ꯃꯇꯝ ꯆꯨꯞꯄꯗ ꯃꯁꯥꯗꯣ ꯑꯀꯤ ꯑꯀꯤꯕ ꯋꯥꯈꯜ ꯉꯥꯛꯇꯅꯤ ꯈꯜꯂꯤꯕ꯫ ꯃꯁꯤꯗ ꯍꯦꯟꯖꯤꯟꯈ꯭ꯔꯕꯗꯤ ꯇꯁꯦꯡꯅ ꯉꯥꯎꯕ ꯍꯥꯏꯕꯗꯣ ꯑꯣꯏꯒꯗꯧꯔꯤꯕꯅꯤ꯫ ꯃꯤ ꯑꯃꯠꯇ ꯑꯩ ꯉꯥꯎꯅꯤꯡꯏ, ꯑꯉꯥꯎꯕ ꯍꯥꯏꯕꯁꯤ ꯅꯨꯡꯉꯥꯏꯅꯤ ꯈꯜꯂꯒ ꯑꯣꯏꯈꯤꯕ ꯅꯠꯇꯦ꯫ ꯄꯣꯛꯄꯗꯒꯤ ꯏꯃꯥ ꯄꯨꯛꯅꯨꯡꯗꯒꯤꯅꯦ ꯃꯦꯟꯇꯦꯜꯂꯤ ꯗꯤꯁꯑꯣꯔꯗꯔ ꯑꯣꯏꯔꯛꯄ ꯑꯃ, ꯅꯠꯇ꯭ꯔꯒꯅ ꯋꯥꯈꯜ ꯄꯤꯛꯁꯤꯟꯕ, ꯀꯥ ꯍꯦꯟꯅ ꯋꯥꯈꯜ ꯈꯟꯕ, ꯅꯠꯇ꯭ꯔꯒꯅ ꯀꯔꯤꯒꯨꯝꯕ ꯊꯧꯗꯣꯛ ꯈꯔꯅ, ꯆꯩꯅꯥ ꯈꯔꯅ, ꯆꯩꯊꯦꯡ ꯈꯔꯅ ꯑꯣꯏꯔꯛꯄꯅꯤ꯫ ꯃꯈꯣꯏꯕꯨ ꯑꯩꯈꯣꯏꯅ ꯍꯟꯊꯅ ꯌꯦꯡꯕꯤꯕꯒꯤ ꯃꯍꯨꯠꯇꯅꯦ, ꯃꯤꯅꯨꯡꯁꯤ ꯎꯠꯄꯤꯒꯗꯕꯅꯤ꯫ ꯑꯩꯈꯣꯏ ꯃꯤꯑꯣꯏꯕ ꯉꯥꯛꯇꯅꯤ, ꯈꯦꯠꯅꯕ ꯀꯩꯁꯨ ꯂꯩꯇꯦꯅ꯫ ꯄꯨꯟꯁꯤ ꯐꯝꯕꯥꯛꯁꯤꯗ ꯃꯥꯒꯤ ꯃꯥꯒꯤ ꯄꯨꯟꯁꯤꯒꯤ ꯂꯤꯂꯥ ꯁꯥꯟꯅꯔꯤꯕꯅꯤ꯫" ꯊꯣꯏꯕꯤ ꯈꯨꯕꯥꯛꯀ ꯈꯨꯔꯒ, "ꯋꯥ ꯋꯥ, ꯑꯩꯈꯣꯏ ꯇꯥꯝꯆꯥꯒꯤ ꯚꯥꯁꯟꯁꯤꯗꯤ!" ꯃꯦꯝꯆꯥꯅ, "ꯀꯔꯤ ꯅꯨꯡꯒꯤ ꯑꯩꯕꯨ ꯏꯆꯥꯁꯦ ꯗꯣꯛꯇꯔ ꯇꯝꯍꯜꯂꯨꯕꯅꯣ ꯍꯥꯏꯕꯗꯣ ꯌꯧꯔꯦꯗ꯫" ꯔꯣꯕꯔꯠ ꯋꯥꯗꯨ ꯊꯩꯗꯣꯛꯂꯒ, "ꯑꯩꯕꯨ ꯆꯥꯛ ꯂꯥꯝꯃꯦꯗ, ꯄꯤꯖꯔꯔꯣꯏ ꯍꯥꯏꯕ꯭ꯔꯣ?" ꯃꯦꯝꯆꯥꯅ, "ꯆꯥꯔꯁꯤ, ꯆꯥꯔꯁꯤ꯫" ꯃꯊꯪꯒꯤ ꯅꯨꯃꯤꯠꯅꯤ꯫ ꯔꯣꯕꯔꯠ ꯍꯣꯁꯄꯤꯇꯥꯜ ꯌꯧꯔꯛꯄꯒ ꯂꯨꯁꯤꯒꯤ ꯅꯥꯛꯇ ꯍꯥꯟꯅ ꯂꯥꯛꯏ꯫ ꯔꯣꯕꯔꯠꯅ, "ꯆꯟ, ꯆꯥꯛ ꯆꯥꯔꯕꯣ?" ꯂꯨꯁꯤ ꯈꯨꯝꯂꯛꯇꯦ, ꯌꯥꯝ ꯁꯥꯎꯅ ꯃꯃꯥꯏꯗꯨ ꯂꯩꯊꯣꯛꯈ꯭ꯔꯦ꯫ "ꯀꯩꯅꯣꯅꯦ, ꯀꯧꯕꯒ ꯈꯨꯝꯗ꯭ꯔꯤꯁꯤꯕꯣ? ꯁꯥꯎꯔꯤꯕ꯭ꯔꯣ?" ꯂꯨꯁꯤ ꯍꯟꯗꯛꯁꯨ ꯈꯨꯝꯂꯛꯇꯦ꯫ ꯔꯣꯕꯔꯠ ꯁꯨꯔꯦꯁꯇ ꯑꯣꯏꯅ ꯍꯪꯂꯛꯏ꯫ "ꯀꯩꯗꯧꯔꯒꯦ ꯃꯥꯅ ꯁꯥꯎꯔꯤꯁꯤꯕꯣ?" ꯁꯨꯔꯦꯁꯅ, "ꯈꯪꯗꯦ ꯚꯥꯏ, ꯉꯁꯥꯏꯗꯩꯅꯦ ꯀꯧꯕꯁꯨ ꯁꯨꯛꯈꯨꯝ ꯈꯨꯝꯗꯕ꯫" ꯔꯣꯕꯔꯠꯇꯨ ꯂꯨꯁꯤꯒꯤ ꯃꯅꯥꯛꯇ ꯆꯪꯁꯤꯜꯂꯛꯏ꯫ "ꯀꯩꯗꯧꯔꯒꯦꯅꯦ ꯑꯩꯈꯣꯏ ꯆꯟꯁꯤꯕꯣ? ꯀꯅꯥꯅ ꯂꯝ ꯍꯦꯜꯂꯤꯅꯣ? ꯇꯥꯝꯆꯥ ꯐꯨꯊꯒꯦꯅꯦ?" ꯂꯨꯁꯤꯅ, "ꯇꯥꯝꯆꯥ, ꯅꯪ ꯅꯕꯨꯛ ꯐꯠꯇꯦ꯫" "ꯑꯦ, ꯅꯪꯅ ꯁꯥꯎꯔꯤꯁꯤ ꯑꯩꯉꯣꯟꯗꯔꯣ?" "ꯀꯣꯏꯕ ꯄꯨꯕꯤꯅꯤ ꯍꯥꯏꯔꯒ ꯄꯨꯗꯦ, ꯅꯪꯅ ꯆꯤꯟꯊꯤ꯫" "ꯏꯁꯦ, ꯑꯗꯨꯒꯤꯔꯅꯦ? ꯄꯨꯗꯣꯏꯅꯦ꯫ ꯇꯥꯝꯆꯥꯅ ꯍꯧꯖꯤꯛ ꯂꯥꯛꯂꯤꯁꯦ ꯅꯪ ꯀꯣꯏꯕ ꯄꯨꯗꯣꯏꯅꯦ꯫" "ꯅꯪ ꯅꯕꯨꯛ ꯌꯥꯝ ꯐꯩꯌꯦ꯫" "ꯑꯁꯦꯡꯕꯩꯔꯅꯦ?" "ꯅꯁꯛꯁꯨ ꯐꯖꯩ꯫" "ꯅꯪꯁꯨ ꯐꯖꯩꯁꯤꯗꯤ꯫" "ꯑꯗꯣ, ꯇꯥꯝꯆꯥ, ꯅꯪꯒꯤ ꯐꯣꯟ ꯂꯩꯕ꯭ꯔꯣ?" "ꯎꯝ, ꯂꯩꯅꯦ꯫ ꯅꯪ ꯀꯩꯗꯧꯒꯦ ꯍꯥꯏꯕꯅꯣ?" "ꯗꯗꯥꯗ ꯐꯣꯟ ꯇꯧꯒꯦ꯫" "ꯀꯅꯥꯅꯣꯅꯦ ꯗꯗꯥ ꯍꯥꯏꯁꯤꯕꯣ?" "ꯂꯩꯌꯦ, ꯗꯗꯥ ꯃꯁꯛ ꯐꯖꯕ ꯑꯃ꯫ ꯑꯗꯣ ꯅꯪꯅ ꯍꯦꯜꯂꯦ ꯐꯖꯕ꯫" ꯔꯣꯕꯔꯠ ꯐꯣꯟꯗꯨ ꯂꯧꯊꯣꯛꯂꯒ ꯄꯤꯔꯛꯏ꯫ "ꯅꯪꯕꯨ ꯅꯝꯕꯔ ꯈꯪꯕ꯭ꯔꯣ?" ꯂꯨꯁꯤ ꯅꯤꯡꯁꯤꯡꯅꯕ ꯍꯣꯠꯅꯩ, ꯑꯗꯨꯕꯨ ꯃꯀꯣꯛꯇꯨ ꯀꯩꯁꯨ ꯊꯣꯛꯈꯤꯗ꯭ꯔꯦ꯫ ꯁꯥꯎꯅꯤꯡꯅ ꯃꯀꯣꯛꯇꯨ ꯄꯣꯞ ꯄꯣꯞ ꯊꯥꯖꯤꯜꯂꯤ꯫ "ꯑꯁ, ꯀꯥꯎꯈ꯭ꯔꯦ꯫ ꯇꯧꯕꯤꯔꯣꯏꯅ꯫ ꯃꯥꯗꯤ ꯑꯩ ꯂꯧ ꯂꯥꯛꯅꯤ ꯍꯥꯏꯔꯒ ꯂꯥꯛꯁꯨ ꯂꯥꯛꯇꯦ꯫ ꯃꯆꯤꯟ ꯌꯥꯝ ꯊꯤꯕꯅꯦ꯫ ꯑꯩ ꯃꯆꯤꯟ ꯊꯤꯕ ꯃꯤꯁꯦ ꯍꯩꯅꯗꯦ꯫" "ꯑꯣ, ꯐꯔꯦ ꯐꯔꯦ꯫ ꯑꯗꯣ ꯅꯪꯕꯨ ꯆꯥꯛ ꯆꯥꯔꯕꯣ?" ꯂꯨꯁꯤ ꯉꯥꯏꯍꯥꯛ ꯈꯜꯂꯗꯨꯅ, "ꯆꯥꯈ꯭ꯔꯒꯨꯝ ꯇꯧꯕꯅꯤ꯫" "ꯑꯗꯨꯗꯤ ꯃꯄꯥꯟ ꯊꯣꯛꯎꯁꯤ ꯌꯥꯕ꯭ꯔꯣ?" ꯂꯨꯁꯤꯁꯨ ꯃꯉꯛꯇꯨ ꯅꯣꯝꯂꯤ꯫ ꯔꯣꯕꯔꯠꯅ ꯂꯨꯁꯤꯕꯨ ꯃꯈꯨꯠ ꯁꯝꯗꯨꯅ ꯄꯨꯊꯣꯔꯛꯂꯤ꯫ ꯃꯄꯥꯟꯗ ꯊꯣꯔꯛꯄꯗꯨꯗ ꯍꯔꯥꯎꯖꯕꯗ ꯂꯣꯏꯔꯦ꯫ ꯕꯤꯜꯗꯤꯡ ꯑꯗꯨꯒꯤ ꯑꯋꯥꯡꯂꯣꯝꯗ ꯉꯥꯏꯍꯥꯛ ꯄꯣꯊꯥꯅꯕ ꯁꯦꯝꯕ ꯒꯥꯔꯗꯦꯟ ꯃꯆꯥ ꯑꯗꯣꯝꯗ ꯂꯥꯛꯂꯤ꯫ ꯕꯦꯟꯆ ꯃꯆꯥ ꯃꯆꯥ ꯊꯥꯔꯤꯕꯗꯨꯒꯤ ꯑꯃꯗ ꯆꯪꯁꯤꯜꯂꯗꯨꯅ ꯂꯨꯁꯤꯕꯨ ꯐꯝꯍꯜꯂꯤ꯫ ꯑꯗꯨꯒ ꯃꯥꯁꯨ ꯇꯞꯅ ꯐꯝꯊꯔꯛꯂꯤ꯫ ꯂꯨꯁꯤꯗꯤ ꯍꯔꯥꯎꯖꯕꯗ ꯂꯣꯏꯔꯦ, ꯃꯊꯣꯡꯒ ꯈꯪꯗ꯭ꯔꯦ꯫ ꯑꯉꯥꯡ ꯃꯆꯥ ꯑꯃꯒꯤ ꯃꯇꯧꯒꯨꯝꯕꯅꯤ꯫ ꯉꯥꯏꯍꯥꯛ ꯐꯝꯂꯕ ꯇꯨꯡꯗ ꯃꯣꯏꯁꯨ ꯆꯪꯂꯛꯂꯤ꯫ ꯁꯨꯝ ꯆꯪꯂꯛꯄꯗ ꯄꯦꯁꯦꯟ ꯑꯅꯤ ꯈꯟꯅꯔꯝꯕꯗꯨ ꯎꯔꯦ꯫ ꯂꯨꯁꯤ ꯁꯨꯝ ꯌꯦꯡꯂꯝꯕꯗꯒꯤ ꯃꯃꯤꯠ ꯑꯅꯤꯗꯨ ꯆꯦꯅ ꯎꯏꯁꯤꯜꯂꯗꯨꯅ ꯃꯅꯥꯗꯨ ꯃꯦꯟꯁꯤꯜꯂꯒ ꯐꯝꯊꯈ꯭ꯔꯦ꯫ ꯔꯣꯕꯔꯠ ꯄꯥꯈꯠꯅ ꯍꯥꯏꯔꯛꯏ, "ꯆꯟ, ꯀꯩꯗꯧꯔꯒꯦꯁꯦ? ꯇꯥꯝꯆꯥꯗ ꯍꯥꯏꯌꯣ, ꯅꯪ ꯀꯩꯗꯧꯔꯒꯦ?" ꯂꯨꯁꯤ ꯐꯝꯂꯝꯕꯗꯒꯤ ꯇꯞꯅ ꯂꯦꯛꯊꯈ꯭ꯔꯦ꯫ ꯔꯣꯕꯔꯠ ꯄꯥꯈꯠꯅ ꯂꯨꯁꯤꯕꯨ ꯊꯥꯡꯗꯨꯅ ꯄꯨꯁꯤꯜꯂꯛꯏ꯫ ꯁꯨꯔꯦꯁ ꯄꯥꯈꯠꯅ ꯍꯪꯉꯛꯏ, "ꯀꯩꯗꯧꯔꯒꯦ?" ꯔꯣꯕꯔꯠ ꯂꯨꯁꯤꯕꯨ ꯕꯦꯗꯇ ꯇꯞꯅ ꯊꯝꯂꯤ꯫ "ꯀꯩꯁꯨ ꯇꯧꯗꯅ ꯍꯔꯥꯎ ꯍꯔꯥꯎ ꯆꯪꯂꯛꯄꯅꯤ, ꯑꯗꯨꯒ ꯑꯁ꯭ꯋꯥꯏꯗ ꯀꯩꯗꯧꯔꯕꯅꯣ ꯈꯪꯗꯦ, ꯑꯗꯨꯝ ꯂꯦꯛꯊꯈ꯭ꯔꯦ꯫" ꯁꯣꯝꯗꯅ ꯑꯀꯥꯁ ꯍꯣꯏꯒꯤ ꯌꯨꯝꯗꯅꯤ꯫ ꯔꯤꯇꯥꯅ, "ꯏꯕꯨꯡꯉꯣ, ꯅꯪꯒꯤ ꯐꯅꯕꯅꯤꯅꯦ ꯏꯃꯥꯅ ꯍꯥꯏꯔꯤꯕꯁꯦ꯫" ꯑꯀꯥꯁꯅ, "ꯏꯃꯥ, ꯑꯩꯅ ꯇꯥꯅꯤꯡꯗ꯭ꯔꯦꯗꯤ ꯇꯥꯅꯤꯡꯗ꯭ꯔꯦ꯫ ꯀꯌꯥꯝ ꯀꯨꯏꯅ ꯅꯪ ꯑꯗꯨꯝꯅ ꯂꯩꯈꯤꯒꯦ ꯍꯥꯏꯕꯅꯣ? ꯑꯩꯅ ꯂꯩꯔꯤꯕ ꯃꯑꯣꯡꯁꯦ ꯌꯦꯡꯒꯦ ꯍꯥꯏꯕꯒꯤ ꯅꯁꯥꯃꯛꯅ ꯁꯤꯟꯈꯤꯕ ꯅꯠꯇ꯭ꯔꯣ? ꯅꯪꯒꯤ ꯐꯅꯕ ꯅꯠꯇ꯭ꯔꯣ ꯑꯩꯅ ꯁꯤꯜꯂꯤꯕꯁꯦ? ꯐꯔꯦ, ꯐꯔꯦ, ꯅꯪꯅ ꯆꯨꯈꯠꯈꯤꯕ ꯃꯩꯔꯤꯗꯨꯅꯅꯦ, ꯏꯁꯥꯁꯨ ꯇꯥꯡꯒꯣꯏ ꯇꯥꯅ ꯆꯥꯛꯂꯦꯗꯅ꯫ ꯅꯪ ꯄꯦꯜꯂꯕ ꯅꯠꯇ꯭ꯔꯣ?" ꯔꯤꯇꯥ ꯃꯊꯕꯥꯛ ꯌꯩꯔꯒ ꯐꯤꯗ꯭ꯔꯤꯡ ꯐꯤꯗ꯭ꯔꯤꯡ ꯆꯣꯡꯂꯤ꯫ "ꯃꯍꯥꯛꯀꯤ ꯇꯧꯉꯝꯕꯤ, ꯂꯥꯏꯔ ꯆꯨꯗꯠꯅꯕꯤ, ꯂꯩꯋꯥ ꯄꯨꯕꯤ ꯅꯨꯄꯤꯗꯨꯒꯤꯗꯃꯛꯇ ꯅꯠꯇ꯭ꯔꯣ ꯑꯩꯒꯤ ꯆꯤꯟꯊꯛꯇ ꯈꯨꯝꯂꯕꯅꯤꯅꯦ? ꯅꯃꯥ ꯑꯩꯉꯣꯟꯗꯒꯤ ꯅꯨꯄꯤꯗꯨꯅ ꯍꯦꯜꯂꯕ ꯅꯠꯇ꯭ꯔꯣ?" "ꯏꯃꯥ, ꯁꯪꯁꯥꯔ ꯑꯁꯤꯗ ꯑꯩꯕꯨ ꯇꯥꯏꯕꯪ ꯃꯥꯂꯦꯝꯒꯤ ꯑꯋꯥ ꯅꯨꯡꯉꯥꯏ ꯄꯨꯝꯕ ꯈꯪꯍꯟꯕꯤꯔꯤꯕ ꯅꯉꯣꯟꯗꯒꯤ ꯍꯦꯟꯕ ꯀꯅꯥꯁꯨ ꯂꯩꯇꯤꯌꯦ꯫ ꯃꯔꯝ ꯑꯗꯨꯅꯅꯦ ꯅꯪꯒꯤ ꯌꯥꯊꯪ ꯉꯥꯛꯇꯨꯅ ꯊꯃꯣꯏꯁꯦ, ꯑꯩꯒꯤ ꯊꯃꯣꯏꯁꯦ ꯃꯆꯦꯠ ꯊꯣꯛꯅ ꯀꯥꯏꯗꯨꯅ ꯅꯪꯒꯤ ꯅꯤꯡꯕ ꯊꯨꯡꯍꯟꯈ꯭ꯔꯦꯗꯅ꯫ ꯁꯤꯗꯒꯤ ꯍꯦꯟꯕꯗꯤ ꯍꯥꯏꯔꯛꯂꯅꯨ꯫ ꯑꯁꯤꯕꯒꯨꯝ ꯍꯤꯡꯂꯤꯕ ꯑꯩꯒꯤ ꯄꯨꯟꯁꯤꯁꯤꯗ ꯑꯃꯨꯛ ꯍꯟꯅ ꯃꯩꯁꯥ ꯄꯤꯔꯛꯂꯅꯨ꯫" ꯑꯁꯤ ꯍꯥꯏꯔꯝꯂꯒ ꯑꯀꯥꯁ ꯁꯥꯎꯅ ꯊꯣꯛꯈ꯭ꯔꯦ꯫ ꯔꯤꯇꯥꯁꯨ ꯎꯄꯥꯏ ꯂꯩꯇ ꯃꯆꯥꯕꯨ ꯌꯦꯡꯗꯨꯅ ꯂꯩꯍꯧꯔꯤ꯫ ꯑꯀꯥꯁ ꯒꯥꯔꯤꯗꯨ ꯊꯧꯗꯣꯔꯛꯇꯨꯅ ꯑꯆꯤꯛꯄ ꯃꯐꯝ ꯑꯃꯗ ꯂꯥꯛꯂꯤ꯫ ꯒꯥꯔꯤꯗꯨ ꯈꯥꯝꯂꯗꯨꯅ ꯇꯨꯃꯤꯟꯅ ꯒꯥꯔꯤ ꯃꯅꯨꯡ ꯑꯗꯨꯗ ꯐꯝꯂꯤ꯫ ꯍꯧꯅꯔꯨꯕ ꯇꯧꯗꯅ ꯃꯤꯂꯨ ꯃꯥꯒꯤ ꯄꯤꯔꯥꯡꯁꯨ ꯁꯤꯟꯊꯔꯛꯂꯤ꯫ ꯃꯈꯨꯠ ꯑꯗꯨꯅ ꯃꯄꯤꯗꯨ ꯁꯠ ꯁꯠ ꯇꯩꯊꯣꯛꯂꯤ꯫ ꯑꯗꯨꯒ ꯃꯀꯣꯛꯇꯨ ꯒꯥꯔꯤꯒꯤ ꯁꯤꯠꯇꯨꯗ ꯉꯥꯊꯔꯗꯨꯅ ꯐꯝꯂꯤ꯫ ꯃꯍꯥꯛ ꯋꯥꯔꯦ, ꯇꯁꯦꯡꯅ ꯋꯥꯔꯦ꯫ ꯊꯃꯣꯏꯒꯤ ꯃꯩꯆꯥꯛꯇꯨ ꯐꯥꯖꯤꯟꯅꯕ ꯍꯣꯠꯅꯕꯗ ꯃꯍꯥꯛ ꯇꯁꯦꯡꯅ ꯋꯥꯔꯦ꯫ ꯅꯤꯡꯁꯤꯡꯂꯛꯏ ꯂꯨꯁꯤ ꯃꯈꯣꯏ ꯑꯅꯤꯒꯤ ꯑꯔꯣꯏꯕ ꯅꯨꯃꯤꯠ ꯑꯗꯨ꯫ ꯍꯣꯇꯦꯜꯒꯤ ꯔꯨꯝ ꯑꯗꯨꯗ ꯂꯨꯁꯤ ꯄꯦꯔꯤ ꯄꯦꯔꯤ ꯐꯝꯂꯤ꯫ ꯑꯀꯥꯁ ꯅꯥꯀꯟ ꯑꯃꯗ ꯂꯨꯁꯤꯗ ꯃꯨꯟꯅ ꯌꯦꯡꯗꯨꯅ ꯐꯝꯂꯤ꯫ ꯂꯨꯁꯤꯅ, "ꯗꯗꯥ, ꯅꯪ ꯌꯥꯝ ꯐꯠꯇꯦ, ꯌꯥꯝ ꯉꯥꯏꯉꯝꯗꯤꯌꯦ꯫" ꯑꯀꯥꯁ ꯈꯨꯝꯗꯦ, ꯅꯣꯛꯈꯤ ꯅꯣꯛꯈꯤ ꯑꯗꯨꯝ ꯌꯦꯡꯗꯨꯅ ꯂꯩꯔꯤ꯫ ꯂꯨꯁꯤ ꯁꯥꯎꯅ ꯍꯥꯏꯔꯛꯏ, "ꯌꯦꯡꯂꯛꯀꯅꯣ ꯑꯝꯇ꯫ ꯀꯩ ꯕꯤꯠꯇꯅꯣ ꯅꯪꯅ ꯅꯣꯛꯅꯤꯡꯂꯤꯗꯨꯕꯣ? ꯆꯠꯂꯣ, ꯅꯁꯛꯇꯨ ꯌꯦꯡꯅꯤꯡꯗꯤꯌꯦ꯫ ꯀꯥꯏꯗꯅꯣ ꯑꯃ ꯂꯩꯔꯨꯆꯣ꯫" "ꯅꯪ ꯅꯊꯟꯗ ꯂꯩꯍꯧꯕ ꯀꯤꯖꯔꯣꯏꯗ꯭ꯔꯣ? ꯃꯣꯏꯒꯤ ꯍꯣꯇꯦꯜꯁꯦ ꯚꯨꯠ ꯊꯣꯛꯏ ꯍꯥꯏꯕꯅꯦ꯫" "ꯑꯩꯕꯨ ꯑꯉꯥꯡ ꯃꯆꯥꯗꯧꯅ ꯂꯛꯅꯗꯅꯒ ꯇꯧꯏ꯫ ꯑꯩ ꯍꯧꯖꯤꯛꯅꯦ ꯀꯤꯕꯒ ꯁꯪꯗꯦ꯫ ꯇꯥꯆꯧꯒ ꯏꯅꯝꯃꯒꯗꯣ ꯁꯥꯎꯔꯝꯒꯗ꯭ꯔꯅ꯫ ꯅꯣꯏ ꯃꯥꯅ ꯑꯃꯨꯛ ꯀꯔꯤ ꯍꯥꯏꯔꯛꯇꯣꯏꯅꯣ ꯈꯟꯕꯗ꯫" "ꯀꯩꯗꯧꯕꯩ ꯄꯥꯈꯠꯇꯣꯏꯕ? ꯅꯪꯁꯨ ꯆꯍꯤ 21 ꯁꯨꯔꯛꯑꯦ꯫ ꯑꯗꯒꯤ ꯑꯉꯥꯡ ꯄꯣꯛꯄꯩ ꯆꯍꯤꯁꯨ ꯌꯥꯔꯦ꯫ ꯑꯩꯁꯨ ꯆꯍꯤ 27 ꯁꯨꯔꯦ꯫ ꯁꯛ ꯈꯔ ꯐꯖꯕꯁꯤꯗ ꯑꯉꯥꯡ ꯃꯥꯟꯕꯩ ꯋꯥꯅꯤ꯫ ꯍꯌꯦꯡ ꯂꯨꯍꯣꯡ ꯂꯣꯏꯕꯒ ꯑꯉꯥꯡ ꯄꯣꯛꯀꯦꯁꯨ ꯌꯥꯔꯣꯏ꯫ ꯑꯗꯨ ꯑꯗꯥ ꯑꯃꯨꯛ ꯍꯥꯏꯔꯛꯅꯤ꯫ ꯑꯗꯩ ꯍꯌꯦꯡ ꯏꯆꯥ ꯇꯣꯝꯕꯅ ꯄꯨꯄꯨ ꯀꯧꯒꯦ ꯍꯥꯏꯔꯛꯑꯅꯦꯕ꯫ ꯑꯗꯨꯅ ꯍꯧꯖꯤꯛ ꯆꯞ ꯆꯥꯔꯕꯅꯤ꯫ Don't worry, babe. ꯑꯩꯁꯨ ꯇꯣꯂꯣꯞ ꯆꯥꯔꯕꯅꯤ꯫ ꯅꯪ ꯐꯥꯎꯗꯤ ꯅꯨꯡꯉꯥꯏꯅ ꯊꯝꯕ ꯉꯝꯅꯤ꯫ ꯗꯗꯥ, ꯐꯥꯒꯤ ꯇꯥꯊꯣꯛꯀꯅꯣ꯫ ꯀꯥꯔꯟ ꯌꯥꯝ ꯉꯥꯡꯉꯤ꯫ ꯑꯣꯟꯊꯣꯛꯅ ꯍꯩꯅꯔꯣꯏꯗꯣꯔꯤ꯫ ꯆꯦꯟꯕ ꯅꯨꯃꯤꯠꯇꯅꯦ ꯋꯥꯊꯤ ꯉꯥꯡ ꯂꯩꯅꯨ꯫ ꯔꯣꯃꯥꯟꯁ ꯇꯧꯁꯤ ꯂꯥꯎ꯫ ꯆꯠꯂꯣ ꯑꯥꯗ꯫ ꯁꯣꯐꯥꯁꯤꯗ ꯇꯨꯝꯂꯒꯅꯦ, ꯀꯨꯁꯟꯁꯤꯒꯅꯦ ꯔꯣꯃꯥꯟꯁ ꯇꯧꯔꯨꯔꯣ ꯆꯠꯂꯣ꯫ ꯑꯥꯏ, ꯆꯦꯟꯕ ꯅꯨꯃꯤꯠꯁꯦ ꯅꯨꯄꯥꯁꯤꯡꯁꯦ ꯁꯣꯐꯥꯗ ꯇꯨꯝꯅꯕ꯭ꯔꯣ? ꯗꯗꯥ, ꯋꯥꯊꯤ ꯌꯥꯝ ꯇꯧꯅꯨ꯫ ꯑꯩ ꯂꯨꯍꯣꯡꯗ꯭ꯔꯤ ꯐꯥꯎꯗꯤꯅꯦ ꯂꯩꯁꯥꯕꯤ ꯑꯁꯦꯡꯕ ꯑꯗꯨꯝ ꯑꯣꯏꯖꯒꯦ꯫ ꯂꯩꯁꯥꯕꯤ ꯁꯦꯡꯗ꯭ꯔꯀꯥꯟꯗ ꯄꯣꯠꯂꯣꯏꯒ ꯁꯦꯠꯂꯒ ꯂꯨꯍꯣꯡꯕꯗꯣ ꯏꯀꯥꯏꯖꯩꯕ꯫ ꯗꯥꯎꯅꯦꯅ ꯇꯧꯔꯤꯁꯦ ꯅꯂꯥꯗ ꯍꯩꯗꯣꯛꯈ꯭ꯔꯕ ꯈꯪꯗ꯭ꯔꯦꯗ꯫ ꯁꯤꯕꯨ ꯅꯨꯄꯤ ꯆꯦꯜꯂꯤꯅꯤ꯫ ꯁꯤ ꯍꯥꯏꯔꯝꯂꯒ ꯁꯣꯐꯥꯗꯨꯗ ꯆꯠꯈ꯭ꯔꯦ꯫ ꯀꯨꯁꯟ ꯑꯃꯗ ꯃꯣꯟ ꯈꯥꯡꯂꯗꯨꯅ ꯃꯃꯥꯏꯗꯨ ꯑꯁꯣꯝꯗ ꯑꯣꯟꯊꯣꯛꯂꯗꯨꯅ ꯍꯤꯞꯈ꯭ꯔꯦ꯫ ꯂꯨꯁꯤ ꯑꯃꯨꯛ ꯑꯀꯥꯁꯀꯤ ꯃꯑꯣꯡꯗꯨꯗ ꯅꯨꯡꯉꯥꯏꯔꯛꯇ꯭ꯔꯦ꯫ ꯇꯞꯅ ꯆꯪꯁꯤꯜꯂꯗꯨꯅ ꯑꯀꯥꯁꯄꯨ ꯀꯧꯔꯤ꯫ ꯗꯗꯥ꯫ ꯑꯀꯥꯁ ꯈꯨꯝꯂꯛꯇꯦ꯫ ꯗꯗꯥ, ꯁꯥꯎꯒꯅꯣꯕ꯫ ꯄ꯭ꯂꯤꯖ, ꯑꯩ ꯏꯊꯟꯗ ꯇꯨꯝꯕꯗꯣ ꯅꯨꯡꯉꯥꯏꯇ꯭ꯔꯦꯕ꯫ ꯄꯨꯟꯅ ꯇꯨꯝꯂꯁꯦꯕ꯫ ꯑꯀꯥꯁ ꯍꯔꯥꯎꯅ ꯐꯨꯛ ꯍꯧꯒꯠꯂꯛꯏ꯫ ꯑꯁꯦꯡꯕꯩꯔꯣ ꯊꯣꯏ? ꯍꯣꯏ, ꯑꯗꯨꯒ ꯍꯣꯔꯦꯟ ꯀꯥꯔꯟ ꯇꯥꯔꯛꯄꯗꯤ ꯌꯥꯔꯣꯏꯀꯣ꯫ ꯑꯩꯗꯤ ꯌꯦꯡꯉꯨ, ꯐꯃꯨꯡꯗꯩ ꯀꯥꯎꯊꯒꯗꯕꯅꯤ꯫ ꯍꯣꯏꯕ, ꯑꯩꯕꯨ ꯌꯥꯝ ꯆꯣꯞꯄꯗꯧꯅ꯫ ꯅꯪꯒ ꯁꯨꯝ ꯇꯨꯃꯤꯟꯅꯅꯤꯡꯕꯒꯤ ꯋꯥꯅꯤ꯫ ꯑꯗꯣ, ꯀꯩꯅꯣ? ꯀꯣꯟꯗꯪ ꯀꯣꯟꯒꯦꯕ, ꯑꯇꯩ ꯀꯩꯝ ꯇꯧꯖꯔꯣꯏꯕ, ꯄ꯭ꯔꯣꯃꯤꯁ꯫ ꯇꯥꯗꯦ, ꯇꯥꯗꯦ꯫ ꯑꯁꯤ ꯍꯥꯏꯔꯝꯂꯒ ꯐꯃꯨꯡꯗ ꯀꯥꯈꯠꯇꯨꯅ ꯍꯤꯞꯊꯈ꯭ꯔꯦ꯫ ꯑꯀꯥꯁꯁꯨ ꯂꯨꯁꯤꯒꯤ ꯅꯥꯀꯟꯗ ꯍꯤꯞꯊꯔꯛꯏ꯫ ꯂꯨꯁꯤꯕꯨ ꯀꯣꯟꯒꯦ ꯍꯥꯏꯗꯨꯅ ꯃꯈꯨꯠ ꯇꯤꯡꯊꯣꯔꯛꯏ꯫ ꯁꯥꯎꯔꯛꯀꯗ꯭ꯔꯥ ꯈꯟꯕꯒꯤ ꯑꯃꯨꯛ ꯊꯥꯡꯖꯤꯜꯂꯤ꯫ ꯃꯨꯔꯨꯝ ꯃꯨꯔꯨꯝ ꯁꯣꯜꯂꯗꯨꯅ ꯃꯃꯥꯏ ꯂꯩꯊꯣꯛꯈ꯭ꯔꯦ꯫ ꯅꯨꯄꯤꯅꯦꯗꯅ ꯁꯤꯕꯨ ꯀꯩ ꯅꯨꯄꯤꯅꯣꯕ? ꯑꯩꯒꯤ ꯗꯥꯎꯁꯤꯗꯤꯅꯦ, ꯄꯨꯔꯥ ꯊꯤꯕꯣꯠꯇ ꯐꯝꯕ ꯍꯥꯏꯗꯨꯅꯤ꯫ ꯁꯥꯎꯔꯛꯇꯅ ꯉꯁꯤꯀꯣ, ꯃꯈꯣꯡ ꯃꯈꯨꯠꯁꯤ ꯄꯨꯟꯁꯤꯜꯂꯒ ꯅꯝꯗꯅ ꯏꯖꯠ ꯂꯧꯗꯣꯏꯅꯤ꯫ ꯑꯁ, ꯑꯗꯨꯁꯨ ꯉꯝꯂꯣꯏꯅꯦ꯫ ꯑꯁꯨꯛ ꯅꯨꯡꯁꯤꯕꯁꯤꯕꯨ ꯃꯁꯥꯅ ꯌꯥꯗꯅ ꯀꯃꯥꯏꯅ ꯏꯖꯠ ꯂꯧꯗꯣꯏꯅꯣꯕ? ꯑꯀꯥꯁꯀꯤ ꯃꯑꯣꯡ ꯑꯗꯨꯗ ꯇꯨꯃꯤꯟꯅ ꯅꯣꯛꯂꯤ꯫ ꯅꯨꯡꯉꯥꯏꯇ꯭ꯔꯗꯨꯅ ꯇꯞꯅ ꯀꯣꯜꯂꯛꯏ꯫ ꯃꯇꯧ ꯑꯗꯨꯗ ꯄꯨꯡꯉꯛ ꯉꯛꯈ꯭ꯔꯦ꯫ ꯂꯨꯁꯤ ꯇꯞꯅ ꯍꯥꯏꯔꯛꯏ, "ꯗꯗꯥ, ꯑꯩꯒꯤ ꯃꯑꯣꯡꯁꯦ ꯁꯥꯎꯅꯤꯡꯕ꯭ꯔꯣ?" ꯂꯨꯁꯤꯗ ꯃꯃꯥꯏꯗꯨ ꯑꯣꯟꯁꯤꯜꯂꯛꯇꯨꯅ ꯂꯨꯁꯤꯕꯨ ꯄꯥꯝꯕꯣꯝꯗ ꯑꯣꯟꯈꯥꯡꯅꯍꯜꯂꯤ꯫ ꯑꯗꯨꯒ ꯃꯈ꯭ꯋꯥꯡꯗ ꯇꯞꯅ ꯃꯈꯨꯠ ꯅꯥꯝꯃꯅ ꯀꯣꯜꯂꯤ꯫ ꯂꯨꯁꯤꯒꯤ ꯂꯥꯏꯕꯛꯇ ꯅꯨꯡꯁꯤꯅ ꯆꯨꯞꯄꯤꯔꯤ꯫ "ꯅꯃꯤꯠꯇꯨ ꯎꯏꯁꯤꯜꯂꯣ꯫ ꯗꯗꯥꯅꯦ, ꯅꯪꯅ ꯇꯨꯝꯕꯗꯣ ꯍꯦꯟꯅ ꯌꯦꯡꯒꯦꯕ꯫" ꯂꯨꯁꯤꯁꯨ ꯃꯃꯤꯠꯇꯨ ꯇꯞꯅ ꯎꯏꯁꯤꯟꯈ꯭ꯔꯦ꯫ ꯑꯀꯥꯁꯀꯤ ꯃꯊꯥꯅꯨꯡꯗ ꯇꯨꯝꯕꯗꯨ ꯌꯥꯝ ꯅꯨꯡꯉꯥꯏꯈ꯭ꯔ ꯃꯥꯜꯂꯦ꯫ ꯅꯤꯡꯉꯥꯏꯗꯅ ꯇꯨꯝꯊꯈ꯭ꯔꯦ꯫ ꯑꯀꯥꯁ ꯃꯥꯒꯤ ꯐꯣꯟꯗꯨ ꯂꯧꯊꯣꯛꯂꯗꯨꯅ ꯂꯩꯔꯤꯕ ꯃꯑꯣꯡꯗꯨꯗ ꯁꯦꯜꯐꯤ ꯑꯃ ꯁꯠ ꯅꯝꯃꯤ꯫ ꯂꯥꯛꯂꯤꯕ ꯐꯣꯟꯒꯤ ꯔꯤꯡꯇꯣꯟ ꯑꯗꯨꯗ ꯑꯀꯥꯁ ꯒ꯭ꯌꯥꯟ ꯇꯥꯔꯛꯂꯤ꯫ ꯃꯍꯥꯛ ꯀꯌꯥꯝ ꯀꯨꯏꯅ ꯅꯤꯡꯁꯤꯡꯕꯒꯤ ꯏꯔꯣꯜꯅꯨꯡꯗ ꯂꯨꯞꯂꯨꯔꯕꯅꯣ ꯈꯪꯗ꯭ꯔꯦ꯫ ꯑꯀꯣꯏꯕꯗꯨ ꯄꯨꯝꯃꯝ ꯃꯝꯂꯝꯂꯦ꯫ ꯁꯣꯔꯗꯨ ꯁꯥꯡꯅ ꯑꯃꯨꯛꯇꯪ ꯍꯣꯟꯗꯣꯛꯂꯗꯨꯅ ꯐꯣꯟꯗꯨ ꯇꯥꯞ ꯄꯥꯏꯈꯠꯂꯤ꯫ "ꯍꯜꯂꯣ, ꯂꯨꯈꯣꯏꯅ꯫ ꯏꯕꯨꯡꯉꯣ ꯃꯆꯥ, ꯅꯪꯕꯨ ꯀꯥꯏ ꯂꯩꯔꯤꯅꯣ? ꯊꯦꯡꯉꯤꯅꯦ ꯃꯇꯝꯁꯦ꯫" ꯈꯨꯗꯥꯡꯗ ꯁꯤꯔꯤꯕ ꯘꯔꯤꯗꯨꯗ ꯌꯦꯡꯂꯤ꯫ ꯅꯨꯃꯤꯗꯥꯡꯒꯤ ꯄꯨꯡ 7 ꯇꯥꯔꯝꯂꯦ꯫ "ꯕꯕꯥ, ꯂꯥꯛꯑꯒꯦ꯫" "ꯍꯜꯂꯛꯅꯕ ꯇꯧꯔꯣ꯫ ꯊꯦꯡꯅ ꯍꯟꯖꯤꯟꯕꯗꯤꯅꯦ ꯐꯠꯇꯦꯀꯣ꯫" ꯐꯣꯟ ꯑꯗꯨ ꯄꯣꯀꯦꯠꯇꯨꯗ ꯍꯥꯞꯆꯤꯜꯂꯤ꯫ ꯑꯃꯨꯛ ꯂꯧꯊꯣꯛꯇꯨꯅ ꯂꯨꯁꯤꯗ ꯀꯣꯟꯗꯨꯅ ꯀꯥꯞꯈꯤꯕ ꯐꯣꯇꯣꯗꯨ ꯌꯦꯡꯂꯤ꯫ ꯐꯣꯟꯒꯤ ꯁ꯭ꯀ꯭ꯔꯤꯟꯗꯨꯗ ꯃꯄꯤ ꯑꯗꯨ ꯇꯞ ꯇꯞ ꯇꯥꯔꯛꯂꯤ꯫ ꯃꯈꯨꯠ ꯑꯗꯨꯅ ꯑꯃꯨꯛꯁꯨ ꯇꯩꯊꯣꯛꯂꯤ꯫ ꯍꯧꯈꯤꯕ ꯊꯧꯗꯣꯛꯁꯤꯡ ꯑꯗꯨ ꯅꯤꯡꯁꯤꯡꯂꯨꯕꯗ ꯁꯣꯔ ꯍꯣꯟꯒꯅꯤ ꯍꯥꯏꯕ ꯐꯥꯎ ꯀꯥꯎꯔꯦ꯫ ꯐꯨꯟꯒꯠꯂꯛꯂꯤꯕ ꯃꯁꯥꯗꯨ ꯐꯥꯖꯤꯟꯅꯕ ꯍꯣꯠꯅꯕꯗ ꯁꯣꯔꯗꯨ ꯁꯥꯡꯅ ꯁꯥꯡꯅ ꯍꯣꯜꯂꯤ꯫ ꯉꯥꯏꯍꯥꯛ ꯃꯐꯝꯗꯨꯗ ꯂꯩꯔꯝꯂꯗꯨꯅ ꯌꯨꯝꯂꯣꯝꯗ ꯍꯜꯂꯛꯂꯤ꯫ ꯁꯨꯔꯦꯁ ꯑꯃꯗꯤ ꯔꯣꯕꯔꯠ, ꯔꯣꯕꯔꯠꯀꯤ ꯀꯦꯕꯤꯟꯗ ꯋꯥꯔꯤ ꯁꯥꯟꯅꯔꯤ꯫ ꯔꯣꯕꯔꯠꯅ, "ꯍꯥꯏꯔꯤꯁꯤꯅꯗꯤ ꯑꯗꯨꯝ ꯂꯨꯍꯣꯡꯈꯤꯗ꯭ꯔꯦ?" "ꯍꯣꯡꯈꯤꯗ꯭ꯔꯦ꯫ ꯋꯥꯔꯤꯁꯤꯗꯗꯤ ꯅꯨꯄꯥꯗꯨꯅꯗꯤ ꯆꯟꯁꯦ ꯌꯥꯝ ꯅꯨꯡꯁꯤꯖꯕ ꯃꯥꯜꯂꯤ꯫" "ꯍꯣꯏ, ꯃꯥꯅ ꯂꯥꯏꯔꯕ ꯑꯩꯒꯤ ꯏꯆꯟꯕꯨꯗꯤ ꯊꯃꯣꯏ ꯁꯦꯡꯅ ꯅꯨꯡꯁꯤꯖꯕꯅꯤ꯫ ꯑꯗꯨꯕꯨ ꯆꯦꯛꯁꯤꯜꯂꯛꯄ ꯃꯇꯝꯗꯗꯤ ꯑꯩꯒꯤ ꯏꯆꯟꯗꯤ ꯃꯤꯇꯣꯞꯅꯤ꯫ ꯃꯥꯒꯤ ꯏꯃꯨꯡ ꯃꯅꯨꯡꯅ ꯍꯦꯟꯈꯤꯕ ꯍꯥꯏꯕꯁꯦ ꯃꯁꯥꯅ ꯇꯥꯕꯅꯤ꯫ ꯑꯩ ꯋꯥꯔꯧꯗꯦ꯫ ꯑꯩꯅ ꯃꯇꯤꯛ ꯆꯥꯗꯕꯅ ꯏꯆꯟꯒꯤ ꯂꯥꯏꯕꯛ ꯊꯤꯍꯟꯈꯤꯕꯅꯦ꯫" "ꯑꯗꯨꯃꯥꯏꯅꯁꯨ ꯍꯥꯏꯅꯨꯗ꯫ ꯑꯗꯨꯒꯤ ꯃꯇꯨꯡꯗꯒꯤ ꯑꯣꯏꯗꯣꯏꯔꯥ ꯃꯥꯒꯤ ꯐꯤꯕꯝꯁꯦ?" ꯁꯨꯔꯦꯁ ꯁꯣꯔꯗꯣ ꯑꯃꯨꯛꯇꯪ ꯁꯥꯡꯅ ꯍꯣꯟꯗꯣꯛꯂꯗꯨꯅ ꯆꯣꯛꯊꯔꯕ ꯃꯤꯠꯁꯅꯥ ꯑꯅꯤꯗꯨꯅ ꯔꯣꯕꯔꯠꯇ ꯇꯇꯨ ꯇꯇꯨ ꯌꯦꯡꯂꯛꯂꯤ꯫ ꯃꯥꯏꯊꯣꯡꯗ ꯄꯦꯟꯗꯕ, ꯅꯤꯡꯉꯝꯗꯕꯒꯤ ꯃꯃꯤꯁꯨ ꯇꯥꯔꯤ꯫ ꯇꯞꯅ ꯋꯥꯔꯤ ꯃꯈꯥ ꯂꯤꯊꯔꯛꯂꯤ꯫ ꯂꯨꯁꯤ ꯍꯣꯏꯒꯤ ꯈꯨꯟꯗꯨ ꯈꯨꯡꯒꯪ ꯑꯣꯏꯕꯅ ꯌꯨꯝꯁꯨ ꯂꯟꯅ ꯂꯟꯅ ꯇꯥꯔꯤ꯫ ꯏꯪꯈꯣꯜꯁꯨ ꯆꯥꯎꯅ ꯆꯥꯎꯅ ꯂꯩꯅꯩ꯫ ꯂꯨꯁꯤꯗꯤ ꯃꯍꯧꯁꯥꯒ ꯃꯥꯟꯅꯈꯤꯗ꯭ꯔꯦ꯫ ꯏꯉꯥꯎ ꯉꯥꯎꯅ ꯏꯆꯝ ꯆꯝꯅ ꯂꯩꯖꯔꯝꯕꯗꯨ ꯄꯨꯡꯑꯣꯟ ꯑꯣꯟꯈ꯭ꯔꯦ꯫ ꯃꯆꯤ ꯃꯆꯤ ꯎꯪꯗꯨꯅ ꯂꯩꯈ꯭ꯔꯦ꯫ ꯅꯣꯛꯁꯨ ꯅꯣꯛꯇꯦ, ꯀꯞꯁꯨ ꯀꯞꯇꯦ꯫ ꯆꯥꯗ ꯊꯛꯇꯕꯅ ꯃꯁꯥꯗꯨ ꯃꯁꯛ ꯃꯆꯨ ꯑꯣꯟꯈ꯭ꯔꯦ꯫ ꯄ꯭ꯔꯤꯌꯥꯗꯤ ꯃꯆꯟꯒꯤ ꯃꯇꯧꯁꯤ ꯌꯦꯡꯕ ꯉꯝꯗꯕꯗꯒꯤ ꯂꯣꯟꯅ ꯂꯣꯟꯅ ꯀꯞꯆꯕꯁꯨ ꯀꯣꯡꯒꯥꯏꯅꯤ꯫ ꯂꯨꯁꯤ ꯏꯪꯈꯣꯜ ꯃꯇꯣꯟꯗ ꯂꯩꯔꯤꯕ ꯄꯨꯈ꯭ꯔꯤ ꯃꯄꯥꯟ ꯑꯗꯨꯗ ꯇꯨꯐꯛ ꯇꯨꯐꯥꯏ ꯆꯟꯗꯨꯅ ꯇꯥꯁꯤꯟꯗꯨꯅ ꯐꯝꯂꯤ꯫ ꯊꯃꯣꯏ ꯃꯥꯒꯤ ꯃꯩꯆꯥꯛ ꯑꯁꯤꯒꯤ ꯃꯊꯛꯇ ꯂꯩꯀꯥꯏꯒꯤ ꯃꯤꯑꯣꯏꯁꯤꯡꯅ ꯃꯉꯣꯟꯗ ꯌꯦꯡꯂꯤꯕ ꯃꯤꯠꯌꯦꯡ ꯑꯁꯤꯅ ꯃꯍꯥꯛ ꯋꯥꯈꯜ ꯁꯣꯟꯊꯈꯤꯕꯅ ꯀꯞꯀꯅꯤ ꯍꯥꯏꯕ ꯐꯥꯎꯕ ꯀꯥꯎꯈ꯭ꯔꯕꯅꯤ꯫ ꯄ꯭ꯔꯤꯌꯥ ꯆꯥꯛꯈꯨꯝꯗ ꯆꯥꯛ ꯊꯣꯡꯂꯤ꯫ ꯆꯥꯛ ꯂꯣꯏꯁꯤꯜꯂꯛꯄ ꯑꯗꯨꯋꯥꯏꯗ ꯁꯨꯔꯦꯁ ꯆꯪꯂꯛꯏ꯫ ꯁꯨꯔꯦꯁꯅ, "ꯕꯟꯁꯤꯅ ꯀꯌꯥꯝ ꯀꯨꯏꯅ ꯇꯧꯈꯤꯗꯣꯏꯅꯣ ꯈꯪꯗ꯭ꯔꯦ꯫ ꯃꯤꯁꯤꯡꯁꯦ ꯒ꯭ꯌꯥꯟ ꯇꯥꯅꯗꯦ꯫ ꯀꯩꯅꯣꯝꯃꯒꯤꯁꯨ ꯕꯟ, ꯑꯃꯒꯤꯁꯨ ꯕꯟ꯫ ꯃꯗꯨꯅ ꯋꯥꯔꯣꯏꯁꯤꯟ ꯄꯨꯔꯛꯄ꯭ꯔꯥ ꯍꯥꯏꯕꯁꯨ ꯄꯨꯔꯛꯄ ꯉꯝꯗꯕ꯫ ꯅꯣꯡꯃꯒꯤ ꯁꯨꯔꯒ ꯆꯥꯖꯕ ꯑꯩꯈꯣꯏꯗ ꯈꯪ ꯆꯩꯊꯦꯡ ꯄꯤꯔꯤꯁꯦ꯫ ꯅꯪꯁꯨ ꯂꯥꯏꯔꯕ ꯑꯩꯒꯤ ꯅꯥꯛꯇ ꯂꯩꯕꯗꯒꯤ ꯑꯋꯥꯕꯁꯨ ꯌꯥꯎꯔꯦ꯫ ꯅꯁꯨꯡ ꯅꯃꯥꯟꯅꯕꯤꯁꯤꯡꯒꯨꯝ ꯅꯨꯡꯉꯥꯏꯅ ꯊꯝꯕꯤꯕꯁꯨ ꯉꯝꯗ꯭ꯔꯦ꯫" "ꯇꯥꯆꯧ, ꯑꯗꯨꯃꯥꯏꯅ ꯍꯥꯏꯅꯨꯕ꯫ ꯑꯩꯕꯨ ꯃꯤꯇꯣꯞꯀꯨꯝ ꯈꯜꯂꯤꯕ ꯀꯩꯒꯤꯅꯣ? ꯑꯩꯁꯨ ꯌꯨꯝꯁꯤꯒꯤ ꯑꯋꯥ ꯅꯨꯡꯉꯥꯏ ꯁꯔꯨꯛ ꯌꯥꯖꯒꯦ ꯈꯟꯗꯨꯅ ꯂꯥꯛꯈ꯭ꯔꯕꯅꯦ꯫ ꯁꯅꯥ ꯂꯨꯄꯥ ꯑꯀꯦ ꯑꯃꯧ ꯑꯩ ꯀꯩꯁꯨ ꯀꯜꯂꯛꯇꯤꯌꯦ꯫ ꯇꯥꯆꯧꯅ ꯑꯩꯕꯨ ꯑꯁꯨꯛ ꯅꯨꯡꯁꯤꯕꯤꯔꯤꯁꯤꯗꯤ ꯃꯁꯤꯗꯒꯤ ꯍꯦꯟꯕ ꯀꯩꯁꯨ ꯂꯩꯇꯤꯌꯦ꯫" "ꯆꯥꯛꯇꯨ ꯂꯣꯏꯔꯕꯣ? ꯆꯟꯁꯤ ꯊꯦꯝꯂꯒꯅꯦ ꯆꯥꯛ ꯄꯤꯖꯅꯕ ꯇꯧꯁꯤ꯫" "ꯂꯣꯏꯔꯦ, ꯂꯣꯏꯔꯦ꯫ ꯑꯩ ꯆꯥꯛꯁꯦ ꯊꯤꯔꯝꯂꯒꯦ꯫ ꯇꯥꯆꯧꯅ ꯑꯉꯥꯡꯗꯣ ꯀꯧꯕꯤꯔꯛꯂꯣ꯫" "ꯆꯥꯛꯇꯣ ꯑꯩ ꯊꯤꯔꯝꯃꯒꯦ꯫ ꯅꯪꯅ ꯐꯖꯅꯅꯦ ꯊꯦꯡꯅ ꯄꯨꯁꯤꯟꯕꯤꯔꯛꯑꯣ꯫ ꯑꯩꯈꯣꯏꯒꯤ ꯆꯟꯁꯦ ꯍꯧꯖꯤꯛꯇꯤ ꯑꯩꯉꯣꯟꯗꯒꯤꯅꯦ ꯅꯪꯅ ꯍꯥꯏꯕꯅ ꯍꯦꯟꯅ ꯏꯟꯕꯅꯤ꯫ ꯃꯕꯨꯡ ꯑꯩꯉꯣꯟꯗꯒꯤꯗꯤꯅꯦ ꯃꯅꯝꯃ ꯃꯁꯛ ꯐꯖꯕꯤꯅ ꯅꯨꯡꯁꯤꯕ ꯍꯦꯜꯂꯦꯌꯦ꯫ ꯑꯁ, ꯀꯥꯔꯟꯗꯤ ꯕꯥ꯫ ꯆꯠꯂꯣ, ꯆꯠꯂꯣ, ꯑꯩ ꯊꯤꯔꯝꯃꯒꯦ꯫ ꯄꯨꯈ꯭ꯔꯤ ꯃꯄꯥꯟꯗꯅꯦ ꯐꯝꯍꯧꯕꯅꯦ꯫ ꯑꯉꯥꯡꯒꯤ ꯃꯃꯥꯡꯗꯅꯦ ꯅꯨꯡꯉꯥꯏꯇꯕ ꯎꯠꯄ ꯌꯥꯗꯦꯀꯣ꯫ ꯑꯩꯁꯨ ꯈꯪꯉꯦ, ꯑꯉꯥꯡ ꯃꯄꯥ꯫ ꯍꯣꯏ꯫ ꯄ꯭ꯔꯤꯌꯥꯁꯨ ꯅꯣꯛꯂꯒ ꯊꯣꯛꯈ꯭ꯔꯦ꯫ ꯂꯨꯁꯤꯒꯤ ꯃꯅꯥꯛꯇ ꯇꯞꯅ ꯆꯪꯁꯤꯜꯂꯗꯨꯅ ꯃꯥꯁꯨ ꯐꯝꯂꯤ꯫ ꯂꯨꯁꯤꯒꯤ ꯏꯐꯥ ꯐꯥꯔꯕ ꯁꯝꯂꯥꯡꯗꯨ ꯁꯦꯝꯖꯤꯟꯕꯤꯔꯤ꯫ ꯆꯟ, ꯆꯥꯛ ꯆꯥꯔꯨꯔꯁꯤ ꯂꯥꯛꯑꯣ꯫ ꯂꯨꯁꯤ ꯇꯞꯅ ꯍꯥꯏꯔꯛꯏ, "ꯏꯅꯝꯃ, ꯑꯩ ꯆꯥꯅꯤꯡꯗꯤꯌꯦ꯫" ꯌꯥꯝ ꯆꯥꯗ꯭ꯔꯁꯨꯅꯦ, ꯈꯤꯇꯪ ꯆꯥꯁꯦꯕ꯫ ꯅꯁꯥꯗꯣ ꯌꯦꯡꯕ ꯌꯥꯗ꯭ꯔꯦ꯫ ꯏꯅꯝꯃ, ꯅꯪꯒꯤ ꯅꯇꯧꯁꯤ ꯌꯦꯡꯕ ꯉꯝꯗ꯭ꯔꯦ꯫ ꯏꯅꯝꯃ, ꯑꯩꯅ ꯆꯥꯛ ꯆꯥꯔꯒ ꯀꯩꯗꯧꯗꯣꯏꯅꯣ? ꯑꯩꯕꯨ ꯍꯤꯡꯕꯒꯤ ꯃꯍꯥꯎ ꯌꯥꯎꯔꯤꯕ꯭ꯔꯥ? ꯀꯩꯅꯣ ꯅꯪꯅ ꯉꯥꯡꯂꯤꯗꯨꯕꯣ? ꯅꯪ ꯇꯥꯆꯧꯒ ꯏꯅꯝꯃꯒꯕꯨ ꯅꯨꯡꯁꯤꯗ꯭ꯔꯕ? ꯂꯥꯏꯔꯕ ꯅꯅꯤꯡ ꯊꯨꯡꯍꯟꯕ ꯉꯝꯗꯕꯅꯤ ꯍꯥꯏꯅ ꯋꯥꯔꯧꯕ꯭ꯔꯥ? ꯏꯅꯝꯃ, ꯑꯩꯅ ꯃꯔꯝ ꯑꯣꯏꯔꯒ ꯏꯅꯝꯃꯒꯤ ꯅꯨꯡꯉꯥꯏꯅ ꯂꯩꯒꯗꯕ ꯃꯇꯝꯁꯤꯗ ꯑꯋꯥꯕ ꯄꯤꯔꯦ꯫ ꯏꯅꯝꯃꯅ ꯄꯣꯊꯥꯗꯨꯅ ꯊꯕꯛ ꯈꯨꯗꯤꯡ ꯑꯩꯅ ꯇꯧꯒꯗꯕ ꯃꯇꯝꯁꯤꯗ ꯑꯩꯅ ꯑꯉꯥꯎꯕꯤꯒꯨꯝ ꯂꯩꯔꯦ꯫ ꯏꯅꯝꯃꯒꯤ ꯃꯇꯦꯡꯁꯨ ꯄꯥꯡꯕ ꯉꯝꯗ꯭ꯔꯦ꯫ ꯌꯥꯔꯦꯁꯦ, ꯂꯥꯛꯑꯣ, ꯂꯥꯛꯑꯣ, ꯆꯥꯛ ꯆꯥꯔꯨꯔꯁꯦ꯫ ꯏꯅꯝꯃ, ꯑꯩ ꯆꯥꯅꯤꯡꯗꯦꯕ꯫ ꯁꯨꯔꯦꯁꯅ ꯂꯥꯎꯔꯛꯏ꯫ ꯑꯩꯒ꯭ꯌꯥꯅ ꯆꯥꯛ ꯊꯤꯕ ꯂꯣꯏꯔꯦ꯫ ꯅꯨꯄꯤ ꯑꯅꯤ ꯆꯥꯔꯁꯤ ꯂꯥꯛꯑꯣꯗꯅ꯫ ꯄ꯭ꯔꯤꯌꯥꯅ, "ꯁꯦ, ꯂꯥꯛꯑꯣꯕ, ꯈꯔ ꯆꯥꯔꯨꯔꯁꯤ ꯂꯥꯛꯑꯣ, ꯅꯠꯇ꯭ꯔꯗꯤꯅꯦ ꯑꯩꯁꯨ ꯆꯥꯔꯔꯣꯏ꯫" ꯂꯨꯁꯤ ꯄ꯭ꯔꯤꯌꯥꯗ ꯇꯇꯨ ꯇꯇꯨ ꯌꯦꯡꯂꯛꯏ꯫ ꯄ꯭ꯔꯤꯌꯥꯅ, "ꯂꯥꯛꯑꯣ, ꯂꯥꯛꯑꯣ,